ꯅꯪ ꯅꯣꯏꯕꯒꯤ ꯀꯥꯟꯅꯕꯁꯦ ꯃꯪ꯫ ꯍꯥꯎꯅꯤꯅ꯫ ꯅꯦ, ꯇꯣꯛꯄꯨꯝꯒꯤꯅꯦ, ꯗꯗꯥ ꯑꯅꯤꯗꯣ ꯂꯥꯛꯏꯕ, ꯆꯪꯁꯤ ꯌꯥꯗꯦ꯫ ꯁꯦ꯫ ꯍꯥ? ꯌꯥꯗꯦ꯫ ꯑꯆꯥꯄꯣꯠꯄꯨꯗꯤ ꯂꯩꯕꯤꯔꯝꯃꯕꯅꯤ꯫ ꯇꯣꯝꯕꯗꯣ ꯌꯥꯗꯕꯅꯦ ꯍꯥꯏꯕ꯫ ꯇꯣꯝꯕꯗꯣ ꯃꯤ ꯏꯕꯦꯟꯁꯨ ꯃꯆꯥ ꯂꯥꯛꯏꯕꯁꯤꯗ ꯁꯝ ꯀꯛꯄ꯫ ꯀꯩꯅꯣ, ꯀꯩꯅꯣ? ꯇꯥꯃꯣ ꯐꯖꯩꯁꯤꯗꯤ, ꯇꯥꯃꯣ, ꯇꯥꯃꯣ ꯅꯪꯉꯣꯟꯗꯅꯤ ꯅꯣꯏꯁꯦ ꯃꯥꯅ ꯁꯝ ꯀꯛꯄꯒꯤ꯫ ꯇꯥꯃꯣ ꯄꯨꯔꯛꯑꯒꯦ꯫ ꯁꯝꯗꯣ ꯁ꯭ꯋꯥꯏ ꯈꯔ ꯀꯛꯁꯤꯔꯣ? ꯌꯥꯔꯕꯣ? Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯏꯆꯥꯅꯨꯄꯥꯒꯤ ꯃꯁꯝ ꯀꯛꯊꯠꯄꯤꯔꯦ꯫ ꯁ꯭ꯀꯨꯜ ꯆꯠꯈ꯭ꯔꯗꯤ ꯍꯦꯛꯇ ꯐꯔꯛ ꯇꯥꯏꯌꯦꯕꯀꯣ꯫ ꯅꯨꯡꯊꯤꯟꯗ ꯀꯛꯄꯁꯤꯁꯨ ꯍꯦꯛꯇ, ꯍꯥꯏꯗꯤ ꯁꯝ ꯀꯛꯐꯝꯁꯤꯁꯨ ꯃꯤ ꯍꯦꯛꯇ ꯆꯤꯟꯕ ꯌꯥꯎꯕ꯫ ꯑꯗꯨꯅ ꯍꯧꯖꯤꯛ ꯍꯥꯡꯉꯤꯀꯥꯟꯗ ꯀꯛꯊꯠꯄꯤꯔꯦ꯫ ꯍꯧꯖꯤꯛ ꯄꯨꯡ 9:30 ꯇꯥꯔꯦ꯫ ꯑꯩꯁꯨ ꯑꯃꯨꯛ ꯆꯠꯂꯅꯤ ꯆꯥꯛ ꯆꯥꯅꯕꯀꯣ, ꯏꯃꯥꯟꯅꯕ ꯍꯣꯏꯗ꯫ ꯐꯨꯔꯤꯠ ꯈꯣꯡꯒ꯭ꯔꯥꯎꯗꯣ ꯂꯧꯊꯣꯛꯑꯒ ꯁꯤꯗ ꯍꯥꯞꯆꯤꯜꯂꯝꯃꯣ, ꯇꯥꯕ꯭ꯔꯥ? ꯁꯨꯕꯗ ꯌꯥꯎꯅꯕꯀꯣ꯫ ꯂꯪꯊꯣꯔꯛꯑꯣ, ꯈꯪꯕ꯭ꯔꯥ? ꯂꯣꯏꯅꯃꯛ꯫ ꯏꯆꯥꯅꯨꯄꯥ ꯏꯔꯨ ꯂꯨꯊꯣꯛꯄ ꯂꯣꯏꯈ꯭ꯔꯦ꯫ ꯑꯗꯨꯒ ꯑꯩꯅ ꯍꯧꯖꯤꯛ ꯑꯩꯁꯦ ꯕ꯭ꯂꯣꯛ ꯏꯗꯤꯠ ꯇꯧꯔꯝꯕꯅꯦꯕꯀꯣ, ꯉꯔꯥꯡꯒꯤ꯫ ꯉꯔꯥꯡꯒꯤ ꯕ꯭ꯂꯣꯛ ꯏꯗꯤꯠ ꯇꯧꯕꯗ ꯑꯩꯁꯦ ꯃꯃꯥꯗ ꯍꯥꯏꯒꯗꯕ ꯑꯃ ꯅꯤꯡꯁꯤꯡꯉꯛꯑꯕ꯫ ꯍꯧꯖꯤꯛ ꯏꯇꯥꯎꯁꯦ, ꯍꯣꯔꯦꯟ ꯕ꯭ꯂꯣꯛꯇꯕꯨꯗꯤ ꯌꯥꯎꯔꯅꯤꯁꯦ꯫ ꯏꯆꯥꯅꯨꯄꯥꯁꯦ ꯍꯥꯞꯇ ꯆꯥꯛ ꯂꯥꯝꯃꯦ ꯍꯥꯏꯁꯤꯅꯤ꯫ ꯑꯩꯅ ꯇꯤꯐꯤꯟ ꯄꯨꯕ ꯑꯃ ꯄꯨꯅꯤꯡꯗꯦ꯫ ꯇꯨ, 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 ꯌꯦꯡꯉꯦ ꯇꯨ ꯄꯨꯡ꯫ ꯃꯃꯥꯒꯤ ꯃꯃꯤꯠꯁꯦ ꯈꯪꯖꯧꯀꯣ꯫ ꯑꯗꯨꯗꯤ ꯅꯪ ꯆꯠꯈꯤꯕꯗꯨꯗ ꯌꯥꯝ ꯌꯥꯝ ꯆꯥꯔ ꯆꯠꯇꯥꯕ꯫ ꯃꯥ ꯉꯔꯥꯡꯗꯤ ꯆꯥꯛ ꯂꯥꯝꯃꯤ ꯍꯥꯞꯇ꯫ ꯑꯩꯅ, ꯑꯗꯨꯅꯦ ꯕꯕꯥꯅ ꯍꯥꯏꯁꯦ, "ꯅꯪ ꯇꯤꯐꯤꯟ ꯄꯨꯅꯤꯡꯗ꯭ꯔꯦ, ꯅꯪ ꯆꯥꯎ ꯍꯥꯏꯕꯗꯤ ꯂꯨꯄꯥ 10ꯔ, ꯂꯨꯄꯥ 20ꯂ, 30ꯔ ꯐꯤꯈꯥꯎꯗ ꯍꯥꯞꯄꯣꯅ ꯑꯥꯗ ꯁꯦꯟꯋꯤꯆ ꯅꯨꯡ ꯐꯪꯉꯦ ꯍꯥꯏꯔꯦ, ꯃꯗꯨ ꯑꯗꯨꯝ ꯆꯥꯎ ꯍꯥꯏꯔꯦ꯫ ꯅꯪꯅ ꯇꯤꯐꯤꯟ ꯑꯣꯏꯅ ꯄꯨꯅꯤꯡꯗ꯭ꯔꯁꯨ꯫" ꯑꯗꯨꯅ ꯁꯤꯗ ꯔꯦꯟꯗꯔ ꯇꯧꯕ ꯂꯣꯏꯔꯦ꯫ ꯁꯤ ꯂꯣꯏꯔꯒ ꯑꯗꯨꯝ ꯑꯩ ꯑꯞꯂꯣꯗ ꯇꯧꯈꯠꯂꯅꯦꯕꯀꯣ꯫ ꯑꯗꯨꯅ ꯑꯩꯁꯨ ꯍꯧꯖꯤꯛ ꯉꯥꯏꯍꯥꯛ ꯂꯩꯔꯒ ꯊꯣꯛꯈ꯭ꯔꯅꯤ꯫ ꯍꯧꯖꯤꯛꯐꯥꯎ ꯆꯠꯇ꯭ꯔꯤꯁꯤꯅ ꯏꯃꯥꯟꯅꯕꯅ, ꯍꯥꯏꯗꯤ ꯀꯣꯏꯂꯔ ꯆꯥꯁꯦ ꯍꯥꯏꯕꯅꯦꯕꯀꯣ꯫ ꯃꯥ ꯁꯦꯝꯕ ꯂꯣꯏꯔꯀꯥꯟꯗ ꯄꯥꯎ ꯄꯤꯔꯛꯀꯦ ꯍꯥꯏꯕꯅꯦꯕ, ꯃꯗꯨ ꯀꯥꯟꯗꯗ꯫ ꯑꯗꯨ ꯐꯣꯟ ꯑꯝꯇ ꯂꯧꯅꯒꯦ, ꯑꯗꯨꯒ ꯑꯩ ꯂꯥꯛꯁꯜꯂꯒꯦꯅ ꯍꯥꯏꯔꯒꯦꯕ꯫ ꯑꯩꯈꯣꯏ ꯃꯤ ꯑꯃ, ꯑꯩꯈꯣꯏ ꯃꯤ ꯇꯔꯦꯠꯃꯨꯛ꯫ ꯑꯩꯈꯣꯏ ꯖꯣꯁꯦꯞꯀꯤ ꯏꯃꯥꯟꯅꯕ ꯉꯥꯛꯇꯅꯤꯗ, ꯑꯇꯣꯞꯄ ꯑꯝꯇ ꯌꯥꯎꯗꯦ꯫ ꯍꯥꯟꯅꯗꯒꯤ ꯄꯤꯛꯏꯉꯩꯗꯒꯤ ꯇꯤꯟꯅꯔꯛꯄ ꯉꯥꯛꯇꯅꯦꯀꯣ꯫ ꯏꯃꯥꯟꯅꯕ ꯑꯃꯁꯨ ꯌꯥꯎꯕ, ꯃꯥꯅ ꯑꯃꯦꯔꯤꯀꯥ ꯂꯩꯕ꯫ ꯑꯗꯨꯅ ꯃꯥꯒ ꯑꯩꯒꯗꯤ ꯆꯍꯤ 20 ꯃꯇꯨꯡꯗ ꯊꯦꯡꯅꯩꯅꯦꯕꯀꯣ꯫ ꯀꯅꯥ ꯉꯥꯏꯅꯣ? ꯑꯣ꯫ ꯑꯗꯦ, ꯑꯣ, ꯃꯣꯏꯔꯣ? ꯁ꯭ꯋꯥꯏꯗ ꯂꯥꯛꯑꯝꯒꯅꯤ꯫ ꯌꯨꯝꯗ꯫ ꯁ꯭ꯋꯥꯏꯗ ꯂꯥꯛꯑꯝꯒꯅꯤ ꯑꯗꯨꯅꯅꯦ꯫ ꯃꯣꯏ ꯈꯔ ꯋꯥꯠꯂꯤꯉꯩꯗ ꯐꯣꯟ ꯇꯧꯔꯛꯄꯅꯦꯕ, ꯑꯗꯨꯅꯅꯦ꯫ ꯑꯩꯈꯣꯏ ꯕꯥ ꯄꯣꯠ ꯆꯦꯟꯈꯤꯕꯗꯨꯒꯤꯅꯦ꯫ ꯀꯣꯔꯤꯌꯔ, ꯃꯣꯏ ꯗꯤꯂꯤꯚꯔꯤ ꯕꯣꯏ ꯂꯥꯛꯑꯦꯅ ꯍꯥꯏꯕ, ꯁ꯭ꯋꯥꯏꯗ ꯂꯩꯔꯝꯗꯨꯅ ꯐꯣꯟ ꯇꯧꯔꯤꯕ꯫ ꯃꯣꯏꯗꯤ ꯈꯔ ꯋꯥꯠꯂꯤꯉꯩꯗ ꯐꯣꯟ ꯇꯧꯔꯛꯄꯅꯦꯕ꯫ ꯑꯣ, ꯑꯗꯨꯅꯦ, ꯑꯗꯨꯅꯦ꯫ ꯑꯗꯨꯗꯤ ꯅꯪ ꯁꯤ ꯊꯥꯗꯕꯤꯔꯒꯦꯔꯥ? ꯑꯗꯨꯅ ꯆꯠꯂꯨꯈꯤꯒꯦ, ꯏꯃꯥꯟꯅꯕ ꯐꯣꯟ ꯇꯧꯔꯝꯃꯦ, ꯌꯦꯟ ꯁꯦꯝꯕ ꯂꯣꯏꯔꯦꯅꯦꯕꯀꯣ꯫ ꯆꯥꯛꯄꯨꯗꯤ ꯏꯃꯥꯟꯅꯕ ꯏꯔꯦꯝꯕ ꯍꯣꯏꯗ ꯆꯥꯗꯣꯏꯅꯦꯕꯀꯣ꯫ ꯃꯥꯒꯤꯁꯦ ꯑꯇꯣꯞꯄ ꯃꯤ ꯂꯩꯗ, ꯃꯥꯒꯤꯁꯦ ꯀ꯭ꯂꯤꯅꯤꯛꯁꯨ ꯊꯣꯡ ꯍꯥꯡꯉꯦ ꯑꯥ ꯃꯊꯛꯇ꯫ ꯑꯗꯨꯅ ꯑꯝꯇ ꯁꯨꯝ ꯀꯥꯈꯠꯂꯨꯈꯤꯒꯦ꯫ ꯑꯩ ꯂꯥꯛꯑꯦꯅ ꯈꯪꯍꯟꯗ꯭ꯔꯗꯤ ꯌꯥꯔꯣꯏ꯫ ꯁꯤꯒꯤ ꯇꯥꯏꯃꯤꯡꯁꯤꯅ ꯐꯠꯇ꯭ꯔꯣ? ꯆꯞ ꯆꯥꯔꯦ꯫ ꯍꯥ? ꯍꯥꯏꯗꯤ ꯃꯣꯏ ꯊꯦꯡꯅ ꯂꯥꯛꯀꯗꯕ ꯀꯥꯡꯕꯨꯁꯨ ꯇꯞꯅ ꯏꯪꯅ ꯆꯥꯖ ꯌꯥꯔꯦ꯫ ꯑꯗꯨꯅ ꯏꯔꯦꯝꯕ ꯄꯨꯜꯂꯦ꯫ ꯑꯗꯨꯗꯤ ꯅꯟꯗꯦꯁ ꯍꯥꯟꯅ ꯂꯧꯈꯠꯂꯨꯁꯦ ꯍꯥꯏꯔ ꯀꯃꯥꯏꯅ ꯇꯧꯁꯦ ꯍꯥꯏꯅꯣ? ꯌꯦꯟ ꯍꯥꯟꯅ ꯂꯧꯔꯁꯤ꯫ ꯌꯦꯟ ꯍꯥꯟꯅ? ꯌꯦꯟꯁꯤꯗꯒꯤ? ꯁꯤ ꯕ꯭ꯔꯣ, ꯍꯥꯞꯆꯤꯜꯂꯝꯃꯒꯦ꯫ ꯑꯗꯨꯅ ꯌꯦꯟ ꯁꯦꯝꯕ ꯂꯧꯈꯠꯂꯨꯈꯤꯒꯦ꯫ ꯁꯤꯒꯤ ꯇꯥꯏꯃꯤꯡꯁꯤ ꯆꯞ ꯆꯥꯔꯦꯕꯀꯣ, 10 ꯃꯤꯅꯤꯠ 45 ꯆꯠꯂꯤꯁꯦ꯫ ꯏꯃꯥꯟꯅꯕꯁꯤꯡꯁꯦ ꯈꯔ ꯃꯩꯗ ꯊꯣꯡꯁꯤꯔꯥ ꯅꯠꯇ꯭ꯔꯒ ꯁꯤꯂꯤꯟꯗꯔ ꯒ꯭ꯌꯥꯁ ꯊꯦꯡꯅ ꯂꯥꯛꯀꯗꯕ ꯌꯥꯎꯔꯤꯕꯀꯣ, ꯍꯥꯏꯗꯤ ꯊꯕꯛꯅ ꯌꯥꯅꯗꯗꯅ꯫ ꯑꯗꯨꯒꯤꯁꯨ ꯇꯥꯏꯃꯤꯡ ꯆꯞ ꯆꯥꯅꯕꯅ꯫ ꯀꯥꯏꯗꯅꯣ? ꯋꯥꯠꯂꯤꯕꯣ? ꯑꯩ ꯌꯦꯟ ꯂꯧꯈꯠ ꯆꯠꯂꯤ, ꯅꯟꯗꯦꯁ ꯂꯥꯛꯑꯦ꯫ ꯆꯨꯝꯅ, ꯆꯨꯝꯅ? ꯑꯣꯏꯗ? ꯑꯩ ꯅꯪ ꯀ꯭ꯂꯤꯅꯤꯛ ꯃꯌꯥꯗ ꯍꯥꯏꯗꯤ ꯃꯈꯥꯗꯩꯅꯤ ꯁꯤꯅꯤ ꯑꯩꯅ ꯈꯜꯂꯤꯁꯤꯅ꯫ ꯑꯗꯨ ꯌꯦꯟ ꯁꯦꯝꯕꯒꯤ ꯆꯞ ꯆꯥꯅꯕ ꯃꯇꯝꯅꯦ꯫ ꯊꯣꯡꯕꯩꯗꯤ ꯆꯞ ꯆꯥꯔꯦ ꯁꯤꯁꯦ ꯈꯔ꯫ ꯑꯗꯨ ꯇꯤꯜꯍꯧ ꯆꯅꯝ ꯂꯣꯏ ꯈꯣꯛꯄ ꯈꯣꯠꯄ ꯂꯣꯏ ꯍꯧꯔꯝꯅꯦꯕ ꯂꯣꯏꯅ꯫ ꯑꯗꯨꯅꯦ, ꯑꯣꯟꯂꯤ ꯊꯣꯡꯕ ꯈꯛꯇꯅꯦꯕ ꯑꯩꯈꯣꯏꯅ ꯇꯧꯗꯣꯏꯁꯦ꯫ ꯄꯨꯡ 1 ꯃꯉꯥꯏꯔꯦ ꯀꯩꯅꯣ ꯆꯪꯉꯕꯗ꯫ ꯑꯗꯣ ꯑꯃꯤꯠꯇꯨꯅ ꯀꯃꯥꯏꯅ ꯇꯧꯕ? ꯃꯥ ꯂꯥꯛꯑꯒꯦ ꯍꯥꯏꯔꯛꯄꯅꯦ꯫ ꯂꯝꯕꯤ ꯈꯪꯒꯗ꯭ꯔꯣ? ꯉꯥꯎꯖꯔꯅꯤ꯫ ꯑꯩꯈꯣꯏ ꯃꯤ ꯃꯥꯄꯟꯒꯤ ꯌꯦꯟ ꯀꯦꯖꯤ 9ꯒꯤ ꯇꯥꯏꯞ ꯊꯣꯡ ꯇꯛꯈ꯭ꯔꯕꯣ? ꯑꯩꯈꯣꯏ ꯃꯤ ꯇꯔꯦꯠ ꯅꯠꯇ꯭ꯔꯣ? ꯇꯔꯦꯠꯂꯣ? ꯈꯪꯗꯦ ꯑꯩꯗꯤ꯫ ꯀꯩꯅꯣ, ꯁꯣꯃꯣꯖꯤꯠꯇꯣ ꯂꯥꯛꯀꯗ꯭ꯔꯥ ꯂꯥꯛꯑꯣꯏꯗ꯭ꯔꯥ ꯈꯪꯗꯦ, ꯑꯗꯣ ꯕꯣꯅꯥꯇꯣ ꯍꯥꯏꯐꯦꯠ ꯀꯣꯏꯔꯛꯄ ꯌꯥꯕ꯭ꯔꯥ ꯌꯦꯡꯒꯦꯅ ꯍꯥꯏꯕꯅꯦꯕ꯫ ꯑꯣ, ꯂꯥꯛꯑꯔꯣꯏꯗꯕꯅꯤ ꯕꯣꯅꯥ꯫ ꯌꯥꯕ꯭ꯔꯥ ꯌꯦꯡꯒꯦ ꯍꯥꯏ ꯃꯌꯥꯝꯁꯦ, ꯂꯥꯛꯑꯔꯣꯏꯗꯕꯅꯤ ꯑꯩꯁꯦ꯫ ꯑꯗꯣ ꯍꯣꯔꯦꯟ ꯑꯁꯣꯝ ꯃꯃꯥꯡꯂꯣꯝꯗ ꯈꯤꯇꯪ ꯊꯧꯒꯠꯂꯨꯁꯦ, ꯑꯣꯛ ꯀꯦꯖꯤ ꯑꯃꯇꯪ ꯂꯩꯔꯨꯁꯦ꯫ ꯑꯗꯨ ꯁꯟ ꯑꯣꯏꯅ ꯇꯧꯁꯤꯔꯥ ꯈꯪꯗꯦ꯫ ꯁꯟ ꯑꯣꯏꯅ ꯇꯧꯁꯦ꯫ ꯀꯗꯥꯏꯗꯅꯣ ꯂꯧꯍꯜꯂꯨꯁꯦ? ꯌꯦꯟꯁꯤꯗ ꯂꯩꯔꯤꯅꯦ꯫ ꯑꯣ, ꯌꯥꯔꯦ, ꯑꯩ ꯁꯤꯗ ꯈꯥꯝꯃꯒꯦ, ꯅꯪ ꯀꯨꯝꯊꯔꯣ ꯌꯥꯔꯦ꯫ ꯅꯪ ꯌꯦꯟꯗꯣ ꯂꯧꯔꯣ꯫ ꯁ꯭ꯋꯥꯏ ꯑꯗꯨꯝ ꯈꯥꯝꯃꯒꯦꯗ꯫ ꯍꯣꯔꯦꯟ ꯒꯥꯔꯤ ꯂꯥꯛꯑ ꯈꯣꯡꯖꯔꯛꯁꯅꯤ꯫ ꯌꯥꯅꯤꯗ, ꯌꯥꯝ ꯂꯥꯎꯔꯤꯗ꯫ ꯍꯥ? ꯅꯟꯗꯦꯁꯤ ꯌꯦꯟ ꯑꯃ ꯀꯦꯖꯤ ꯀꯌꯥ ꯂꯨꯝꯃꯤ ꯈꯪꯕ꯭ꯔꯥ? 5ꯃꯨꯛ ꯂꯨꯝꯃꯤ꯫ ꯐꯩꯅꯦ꯫ ꯃꯥꯗꯤ ꯀꯣꯏꯂꯔ? ꯀꯣꯏꯂꯔꯗ꯫ ꯃꯥꯗꯤ ꯅꯍꯥꯟꯈꯩ ꯑꯗꯨ ꯊꯥꯛꯑꯒ ꯂꯩꯔꯤꯖꯥꯠꯂ? ꯐꯩꯅꯦ꯫ ꯃꯥꯅ ꯊꯥꯛ ꯑꯩꯈꯣꯏꯅ ꯆꯥꯔ ꯐꯩ ꯀꯩꯅꯣ꯫ ꯃꯔꯨꯝ ꯄꯨꯂꯞ ꯑꯃ ꯇꯧ ꯂꯩꯔꯦ꯫ ꯅꯪ ꯍꯥꯟꯅ ꯀꯨꯝꯃꯨ꯫ ꯑꯩ ꯈꯔ ꯒꯥꯔꯤ ꯈꯔ ꯅꯞꯁꯟꯒꯦ, ꯑꯗꯨꯒ ꯄꯣꯠ ꯇꯞꯅ ꯂꯧꯊꯣꯛꯑꯁꯤ꯫ ꯍꯣꯏ, ꯑꯩ ꯁꯣꯝꯗ ꯂꯧꯊꯣꯛꯑꯒꯦ꯫ ꯂꯧꯊꯣꯛꯎꯔꯣ꯫ ꯁꯣꯝꯗꯗꯤ ꯌꯦꯟ ꯌꯥꯎꯔꯤꯕ꯫ ꯑꯗꯨ ꯑꯩ ꯄꯥꯏꯔꯒꯦꯕ꯫ ꯇꯞꯅ ꯄꯥꯏꯔꯣ ꯑꯗꯨꯅ꯫ ꯅꯣꯏꯒꯤ ꯍꯨꯏꯗꯣ꯫ ꯍꯨꯏꯁꯤꯃꯨꯛ ꯇꯟꯕ ꯂꯩꯇꯦꯀꯣ ꯑꯩꯒꯤꯗꯤ꯫ ꯅꯣꯏꯈꯠꯇꯦꯗ꯫ ꯃꯁꯥ ꯀꯩꯝꯇ ꯅꯣꯏꯈꯠꯇꯦꯃꯤ꯫ ꯑꯩꯒꯤꯗꯤ ꯄꯥꯕꯅꯤ ꯀꯧꯋꯦ꯫ ꯁꯤꯅ ꯑꯃꯤꯠ ꯀꯣ, ꯑꯃꯁꯤꯅ ꯕꯔꯨꯟ꯫ ꯃꯥ ꯀꯩꯅꯣꯒꯤ ꯑꯗꯨꯝ ꯖꯦꯅꯦꯇꯤꯛꯁꯅꯁꯨ ꯌꯥꯗꯕ꯫ ꯕꯤꯡꯒꯣ ꯀꯧꯋꯦ ꯁꯦ꯫ ꯑꯩꯁꯨ ꯍꯨꯏꯗꯤ ꯀꯌꯥꯗꯤ ꯍꯩꯗꯤ ꯍꯩꯅꯗꯕꯅꯤ꯫ ꯌꯥꯕ ꯋꯥꯅꯤꯗ꯫ ꯍꯣꯏ, ꯃꯅꯥꯒꯁꯤ꯫ ꯍꯣꯏ꯫ ꯌꯥꯔꯦ, ꯆꯠꯂꯣ ꯌꯥꯔꯦ꯫ ꯑꯩ ꯀꯌꯥ ꯍꯩꯅꯗꯦ꯫ ꯕꯥꯏ ꯕꯥꯏ꯫ ꯑꯩꯈꯣꯏ ꯄꯨꯖꯥꯔꯤ ꯊꯦꯡꯅ ꯂꯥꯛꯇꯨꯅ ꯌꯦꯟ ꯊꯦꯡꯅ ꯊꯣꯡꯉꯦ꯫ ꯎꯄꯥꯏ ꯂꯩꯇꯦ꯫ ꯍꯥꯏꯖꯤꯜꯂ ꯂꯣꯏꯔꯦ꯫ ꯅꯉꯣꯟꯗ ꯇꯥꯏꯅꯔ ꯂꯣꯏꯔꯦ꯫ ꯅꯉꯣꯟꯗ ꯇꯥꯏꯅꯔ ꯂꯣꯏꯔꯦ꯫ ꯑꯗꯩ ꯃꯩꯁꯨ ꯆꯥꯛꯇ꯭ꯔꯦ꯫ ꯁꯤꯡꯁꯤ ꯆꯣꯠꯂꯤꯔ ꯒ꯭ꯌꯥꯟ ꯇꯥꯗ꯭ꯔꯦ, ꯅꯟꯗꯦꯁ꯫ ꯄꯨꯡꯗꯤ ꯁꯤ ꯇꯥꯔꯦ ꯇꯨ, 11:40꯫ ꯃꯨꯠꯈ꯭ꯔꯦꯕꯣ, ꯃꯩ ꯆꯥꯛꯎ ꯌꯥꯗ꯭ꯔꯦ꯫ ꯀꯩꯅꯣ? ꯁꯦꯝꯃꯨ ꯌꯥꯗ꯭ꯔꯣ, ꯅꯪ ꯍꯩꯇ꯭ꯔꯣ? ꯅꯪꯒꯤ ꯎ ꯃꯣꯔꯣꯛꯅꯦ ꯄꯨꯊꯣꯔꯛꯏꯁꯦ꯫ ꯉꯥꯛꯇꯗꯤ ꯁꯤꯗꯅꯦ, ꯏꯁꯤꯡ ꯈꯤꯛꯆꯤꯜꯂꯨꯕꯗꯅꯦ ꯌꯥꯔꯣꯏ꯫ ꯏꯁꯤꯡ ꯈꯤꯛꯆꯤꯜꯂꯨꯕꯗ ꯌꯥꯔꯣꯏ꯫ ꯑꯩ ꯇꯧꯒꯦꯁꯦ꯫ ꯀꯩꯅꯣꯁꯦ꯫ ꯁꯤ ꯃꯩꯁꯦ ꯆꯥꯛꯃꯟꯗꯗꯅꯀꯣ, ꯕꯔꯅꯔꯗ ꯑꯃꯨꯛ ꯁꯤꯟꯗꯣꯛꯑꯦ꯫ ꯁꯤ ꯑꯣꯏꯔꯗꯤ ꯈꯔ ꯑꯃꯨꯛ ꯁꯧꯔꯦ ꯇꯧꯔꯤꯁꯦ꯫ ꯊꯥꯏꯅꯒꯤꯅꯤ ꯏꯔꯦꯝꯕ ꯍꯣꯏꯒꯤ꯫ ꯌꯧꯅꯔꯦ꯫ ꯕꯥꯔꯨꯟ ꯂꯩꯔꯦ, ꯑꯃꯤꯠ ꯂꯩꯔꯦ, ꯕꯤꯖꯣꯏ ꯀꯣ, ꯅꯟꯗꯦꯁ, ꯔꯣꯕꯤꯟꯗ꯭ꯔꯣ ꯋꯥꯠꯂꯤ ꯂꯥꯛꯀꯗꯕꯁꯤꯗ꯫ ꯁꯣꯃꯣꯖꯤꯠꯇꯤ ꯌꯥꯎꯔꯔꯣꯏ꯫ ꯑꯗꯨ ꯕꯣꯅꯥꯠ ꯂꯥꯛꯀꯗ꯭ꯔꯥ ꯈꯪꯗꯦꯅꯦ, ꯕꯣꯅꯥꯠ ꯍꯥꯏꯔꯞꯇꯤ ꯍꯥꯏꯈꯤ ꯍꯥꯏꯕꯅꯦ꯫ ꯂꯣꯏꯁꯤꯜꯂꯛꯑꯦ ꯀꯣ꯫ ꯍꯥꯎꯔꯅꯤ ꯑꯗꯨ꯫ ꯌꯦꯡꯁꯦ꯫ ꯍꯥꯎꯒꯗ꯭ꯔꯥ ꯌꯦꯡꯉꯣ ꯑꯩꯈꯣꯏꯒꯤꯁꯦ꯫ ꯁꯤ ꯂꯧꯊꯣꯛ, ꯁꯤ ꯍꯥꯞꯄꯣ꯫ ꯍꯥꯎꯅꯤꯅ꯫ ꯁꯤ ꯃꯔꯨꯝꯁꯦ ꯑꯉꯥꯡꯒꯤ ꯄꯤꯖ ꯑꯗꯨ ꯍꯥꯞꯄꯣ, ꯑꯉꯥꯡꯒꯤ ꯄꯤꯖꯔꯣ꯫ ꯊꯨꯝ ꯈꯤꯇꯪ ꯌꯥꯝꯒꯗ꯭ꯔꯥ ꯈꯪꯗꯦ ꯇꯧꯔꯤꯁꯦ꯫ ꯁꯤ ꯍꯥꯎꯗꯣꯏꯁꯦ꯫ ꯅꯪꯒꯤ ꯁꯤꯟꯗꯣ ꯀꯗꯥꯏ ꯂꯥꯛꯑꯒ? ꯅꯪꯗꯤ ꯑꯩꯈꯣꯏꯒꯤ ꯍꯥꯎꯅꯤꯅ꯫ ꯅꯪ ꯑꯩꯈꯣꯏ ꯃꯤ ꯁꯨꯔꯦ ꯀꯣ꯫ ꯔꯣꯕꯤꯟꯗ꯭ꯔꯣꯁꯨ ꯂꯥꯛꯑꯦ꯫ ꯑꯗꯨꯅ ꯆꯥꯛ ꯆꯥꯕ ꯂꯣꯏꯔꯦ ꯃꯌꯥꯝ, ꯕꯥꯔꯨꯟꯁꯨ ꯆꯠꯈ꯭ꯔꯦ꯫ ꯁꯣꯃꯣꯖꯤꯠꯇꯤ ꯌꯥꯎꯗ꯭ꯔꯦ, ꯑꯗꯨ ꯁꯣꯃꯣꯖꯤꯠ ꯑꯃꯤꯠ ꯎꯅꯅꯦꯅ ꯂꯥꯛꯑꯦꯕꯀꯣ꯫ ꯃꯕꯥꯅꯤꯁꯤꯗ ꯋꯥꯔꯤ ꯋꯥꯇꯥꯏ ꯁꯥꯟꯅꯖꯔꯁꯅꯤ꯫ ꯈꯨꯠ ꯑꯝꯇ ꯍꯥꯝꯗꯣꯛꯎꯒꯦ꯫ ꯁꯤꯅ ꯑꯩꯈꯣꯏ ꯔꯣꯕꯤꯟꯗ꯭ꯔꯣ, ꯕꯤꯖꯣꯏ꯫ ꯍꯥꯏ ꯍꯥꯏꯌꯣ꯫ ꯅꯣꯏꯗ ꯍꯥꯏꯔꯨꯗꯅ ꯍꯥꯏꯗꯤ꯫ ꯍꯥꯏ꯫ ꯅꯟꯗꯦꯁꯀ꯫ ꯁꯣꯃꯣꯖꯤꯠ ꯂꯥꯛꯑꯦ꯫ ꯍꯌꯦꯡ ꯆꯪꯗꯣꯏꯔꯣ? ꯅꯝ ꯂꯣꯏꯈ꯭ꯔꯕꯣ? ꯈꯔ ꯀꯩꯅꯣ, ꯍꯥ? ꯊꯔꯁꯗꯦ ꯆꯪꯅꯤ ꯚꯥꯏ꯫ ꯐꯣꯇꯣ ꯅꯝ ꯂꯣꯏꯈ꯭ꯔꯕꯣ? ꯂꯣꯏꯔꯦ꯫ ꯂꯣꯏꯈ꯭ꯔꯦ, ꯑꯣꯀꯦ, ꯌꯥꯔꯦ꯫ ꯅꯪ ꯌꯥꯎꯍꯧꯗ꯭ꯔꯕꯣ ꯁꯤꯗ? ꯌꯥꯎꯍꯧꯋꯦ, ꯌꯥꯎꯍꯧꯋꯦ꯫ ꯁꯤꯅ ꯕꯣꯅꯥꯔꯠ ꯀꯣ꯫ ꯑꯩꯈꯣꯏ ꯁ꯭ꯀꯨꯜ ꯃꯦꯠ ꯉꯥꯛꯇꯅꯦ꯫ ꯑꯝꯇꯗꯤ ꯈꯨꯠꯁꯣꯛꯁꯤꯗꯅ꯫ ꯁ꯭ꯀꯨꯜ ꯃꯦꯠ ꯉꯥꯛꯇꯅꯦꯕ ꯁꯤꯁꯦ꯫ ꯁꯤꯅ ꯁꯣꯃꯣꯔꯖꯤꯠ꯫ ꯁꯣꯃꯣꯔꯖꯤꯠ ꯑꯝꯇ ꯑꯣꯟꯁꯤꯜꯂꯨꯗꯅ꯫ ꯇꯣ ꯁꯣꯃꯣꯔꯖꯤꯠꯁꯦ, ꯎꯔꯕ? ꯁꯦ ꯁꯣꯃꯣꯔꯖꯤꯠ꯫ ꯀꯩ ꯃꯃꯤꯡ ꯀꯧꯒꯦ ꯁꯦ? ꯀꯣ, ꯁꯤꯗꯤ ꯅꯟꯗꯦꯁꯦꯅ꯫ ꯑꯃꯤꯠ ꯀꯣ, ꯏꯔꯦꯝꯕ, ꯑꯗꯒꯤ ꯏꯔꯦꯝꯕꯒꯤ ꯃꯆꯥꯅꯨꯄꯥ, ꯏꯔꯦꯝꯕꯒꯤ ꯃꯤꯁꯦꯁ ꯀꯣ꯫ ꯑꯗꯨꯅ ꯑꯃꯤꯠꯁꯤꯗꯤ ꯑꯩꯈꯣꯏ ꯑꯥꯐꯇꯔ, ꯑꯩꯒꯤꯗꯤ ꯑꯥꯐꯇꯔ 20 ꯌꯔꯁꯇꯅꯦ ꯊꯦꯡꯅꯔꯤꯁꯦ꯫ ꯑꯗꯨꯅ ꯍꯧꯖꯤꯛ ꯄꯨꯡ 4 ꯇꯥꯁꯜꯂꯛꯑꯦ꯫ ꯅꯣꯡ ꯈꯔ ꯊꯤꯔꯤ ꯊꯤꯔꯤ ꯆꯨꯔꯤꯌꯦ꯫ ꯑꯗꯣ ꯑꯃꯤꯠ ꯊꯤꯟꯕꯤꯔꯨꯈꯤꯅꯤ꯫ ꯑꯩꯗꯤ ꯉꯁꯥꯏ ꯄꯨꯔꯛꯄ ꯒꯥꯔꯤꯗꯣ ꯑꯩꯈꯣꯏ ꯕꯥ ꯊꯕꯛ ꯂꯩꯌꯦꯅ ꯉꯁꯥꯏꯅ ꯊꯤꯟꯗꯣꯛꯎꯔꯦꯕꯀꯣ꯫ ꯑꯗꯨꯅ ꯁꯤꯗ ꯑꯃꯤꯠꯁꯤꯅꯦꯕ ꯑꯩꯅ ꯍꯥꯏꯗꯣ, ꯑꯃꯦꯔꯤꯀꯥꯗ ꯂꯩ ꯍꯥꯏꯗꯣ꯫ ꯑꯗꯨꯅ ꯑꯩꯒꯗꯤ ꯑꯥꯐꯇꯔ ꯑꯣꯜꯃꯣꯁ 2 ꯗꯦꯀꯦꯠꯁ ꯃꯇꯨꯡꯗꯅꯤ ꯊꯦꯡꯅꯔꯤꯁꯦ꯫ 2021, ꯑꯩꯈꯣꯏꯅ 11, 12 ꯀꯥꯏ ꯀꯥꯟꯗ ꯄꯨꯟꯈꯤꯕꯀꯣ꯫ ꯑꯗꯨ ꯃꯇꯨꯡꯗꯒꯤ ꯃꯥꯏ ꯃꯥꯒꯤ ꯇ꯭ꯔꯦꯛ ꯂꯥꯏꯟꯗ ꯆꯠꯈ꯭ꯔꯕꯅꯤꯅ ꯄꯨꯟꯈꯤꯗ꯭ꯔꯦ꯫ ꯃꯔꯛꯇꯕꯨꯗꯤ ꯃꯥꯒꯤ ꯀꯩꯅꯣꯗ ꯑꯩ ꯌꯨꯝꯗ ꯊꯣꯛꯂꯛꯀꯥꯟꯗ ꯃꯥꯒꯤ ꯂꯨꯍꯣꯡꯕ ꯈꯣꯡꯗꯣꯡꯕꯗ ꯏꯟꯚꯥꯏꯠ ꯇꯧꯔꯛꯈꯤꯕ, ꯑꯗꯣ ꯑꯩ ꯆꯠꯄꯗꯤ ꯍꯥꯏꯗꯤ ꯌꯥꯎꯕꯗꯤ ꯉꯝꯈꯤꯗꯦꯕꯀꯣ꯫ ꯑꯗꯨꯅ ꯃꯌꯥꯝ ꯂꯣꯏꯅꯃꯛ ꯄꯨꯜꯂꯔꯦ꯫ ꯃꯣꯏꯗꯤ ꯀꯣꯟꯅ ꯂꯥꯛꯑꯦ, ꯃꯣꯏ ꯊꯕꯛ ꯁꯪꯗꯗꯅ꯫ ꯆꯠꯂꯁꯦ꯫ ꯑꯩ ꯑꯉꯥꯡꯒꯤ ꯇꯧꯕꯗꯤ ꯌꯥꯝ ꯂꯥꯛꯑꯝꯃꯦ꯫ ꯑꯗꯨꯅ ꯑꯃꯤꯠ ꯊꯥꯗꯔꯨꯈꯤꯒꯦ꯫ ꯀꯗꯥꯏꯗꯅꯣ ꯆꯠꯂꯤꯁꯤꯅ? ꯑꯩ ꯆꯠꯂꯒꯦ ꯍꯥꯏꯔꯣ? ꯑꯃꯤꯠ ꯊꯤꯜꯂꯤꯅꯤꯅꯦ꯫ ꯁꯤ ꯒꯥꯔꯤꯗ ꯂꯥꯛꯀꯦ ꯍꯥꯏꯔꯕ? ꯀꯃꯥꯏꯅ ꯇꯧꯒꯦ ꯍꯥꯏꯅꯣ? ꯑꯃꯤꯠ, ꯇꯣꯡꯉꯣ ꯂꯥꯎ꯫ ꯇꯣꯡꯉꯣ ꯂꯥꯎ꯫ ꯆꯟꯒꯗ꯭ꯔꯣ ꯑꯩꯈꯣꯏ ꯃꯔꯤ? ꯂꯥꯎ꯫ ꯃꯃꯥꯡ ꯑꯣꯏꯕꯗꯣ ꯅꯪꯒꯤ ꯁꯤꯠꯇꯨꯕꯣ? ꯅꯠꯇꯤꯌꯦ꯫ ꯁꯣꯃꯣꯔꯖꯤꯠꯀ ꯀꯩꯅꯣꯒ ꯃꯕꯥꯅꯤ ꯇꯣꯡꯉꯒꯦ ꯍꯥꯏꯕ꯫ ꯈꯨꯗꯨꯕꯨ꯫ ꯑꯗꯩ ꯁꯤꯗ ꯄꯨꯂꯞ ꯆꯠꯃꯤꯟꯅꯁꯦ, ꯍꯜꯂꯛꯑꯒ ꯊꯥꯗ ꯌꯥꯕꯗꯨꯕꯣ? ꯁꯤꯗ ꯍꯜꯂꯛꯄ ꯌꯥꯝ ꯌꯥꯏ ꯀꯩꯗꯧꯔꯒꯦ? ꯅꯠꯇꯦ, ꯑꯗꯣ ꯑꯃ ꯒꯥꯔꯤ ꯈꯥꯝꯃꯝꯃꯣꯏ, ꯑꯗꯣ ꯄꯨꯂꯞ ꯆꯠꯁꯦꯌꯣ꯫ ꯍꯜꯂꯛꯁꯦꯕ꯫ ꯑꯍꯨꯝ ꯆꯠꯄ ꯀꯩꯅꯣ, ꯑꯃꯤꯠ ꯊꯥꯗꯔꯝꯃꯒ꯫ ꯁꯣꯃꯣꯔꯖꯤꯠ! ꯍꯥꯏꯅꯔꯣ ꯑꯗꯨꯗꯤ, ꯈꯪꯗ꯭ꯔꯦ꯫ ꯑꯩꯈꯣꯏ ꯃꯔꯤ ꯆꯟꯒꯗ꯭ꯔꯣ ꯃꯅꯤꯡꯗ? ꯈꯤꯇꯪꯗꯤ ꯋꯥꯅꯤ꯫ ꯆꯠꯅꯤꯌꯦ꯫ ꯈꯤꯇꯪꯗꯤ ꯋꯥꯅꯤ꯫ ꯑꯩ ꯈꯔ ꯃꯁꯥ ꯄꯥꯕ, ꯑꯩ ꯈꯔ ꯃꯅꯤꯡꯗ ꯉꯥꯛꯇꯪ ꯐꯠ ꯂꯥꯎ ꯑꯩꯈꯣꯏ ꯃꯔꯤ ꯁꯃꯔꯖꯤꯠꯅ ꯈ꯭ꯋꯥꯏ ꯆꯥꯎꯕ ꯃꯥꯜꯂꯦ, ꯑꯗ ꯁꯃꯔꯖꯤꯠ ꯃꯃꯥꯡ ꯐꯝꯍꯜꯂꯁꯦꯕ꯫ ꯁꯃꯔꯖꯤꯠꯅ ꯁꯤ ꯑꯗꯨꯝ ꯆꯠꯃꯤꯟꯅꯔꯁꯦꯕ꯫ ꯑꯗꯨꯅ ꯅꯨꯡꯉꯥꯏꯔꯅꯦꯕ꯫ ꯅꯠꯇꯦ, ꯅꯪ ꯅꯣꯏꯕꯒꯤ ꯀꯥꯟꯅꯕꯁꯦ ꯃꯥꯡ ꯇꯣꯡꯈꯤꯗꯣꯏꯔꯣꯕ? ꯑꯉꯥꯡ ꯑꯗꯨꯅ ꯐꯤꯒꯔ ꯇꯥꯍꯟꯕ ꯌꯥꯗꯦ ꯅꯪ ꯀꯣꯟꯊꯨ ꯅꯪ꯫ ꯕꯔꯅꯥꯗꯤ꯫ ꯕꯔꯅꯥꯗꯤ ꯕꯣꯅꯥ ꯍꯥꯏꯌꯣ꯫ ꯁꯦ ꯑꯩꯈꯣꯏ ꯍꯥꯏꯔꯣ? ꯕꯔꯅꯥ ꯍꯥꯏꯌꯦ꯫ ꯑꯩꯗꯤ ꯇꯣꯡꯉꯅꯨ ꯍꯥꯏꯔꯣ ꯑꯩꯗꯤ? ꯑꯗꯨꯅ ꯃꯌꯥꯝ ꯀꯥꯏꯅꯔꯦ꯫ ꯑꯩꯗꯤ ꯒꯥꯔꯤ ꯄꯨꯔꯛꯇꯕꯅꯤꯅꯀꯣ, ꯁꯣꯃꯣꯔꯖꯤꯠꯁꯨ ꯉꯁꯥꯏ ꯊꯦꯡꯅ ꯂꯥꯛꯑꯦꯗꯅ, ꯃꯥ ꯊꯥꯗꯍꯜꯂꯝꯃꯒꯦ꯫ ꯃꯥꯕꯨꯗꯤ ꯃꯥꯅ ꯑꯃꯨꯛ ꯆꯉꯥꯡꯉꯩꯗꯒꯤꯅꯦꯕ꯫ ꯑꯗꯨꯒ ꯏꯆꯥꯅꯨꯄꯥꯁꯨ ꯑꯃꯨꯛ ꯃꯦꯁꯦꯖ ꯊꯥꯔꯛꯑꯦ, ꯆꯦꯁ ꯕꯣꯔꯗ ꯂꯩꯕꯤꯔꯛꯑꯣꯅ꯫ ꯑꯗꯨꯅ ꯆꯦꯁꯁꯤꯃ ꯂꯩꯕꯤꯔꯦ꯫ ꯑꯗꯨꯅ ꯃꯥꯁꯨ ꯍꯔꯥꯎꯔꯅꯤ꯫ ꯁꯁꯤ? ꯍꯩꯃꯥ, ꯑꯩꯗꯤ ꯅꯪ ꯁꯤ ꯂꯩꯔꯝꯗꯕꯗꯨꯗ꯫ ꯏꯆꯥꯅꯨꯄꯥꯗꯤ? ꯁꯤ ꯔꯥꯍꯨꯜ ꯍꯣꯏꯗ ꯑꯝꯇ ꯉꯥꯛꯇ ꯑꯣꯏꯁꯨ ꯊꯥꯗꯣꯛꯈꯤꯅꯦ꯫ ꯑꯣ, ꯐꯔꯦ, ꯐꯔꯦ꯫ ꯁꯤ ꯃꯥꯒꯤ ꯂꯩꯕꯤꯔꯦ, ꯁꯤꯔꯣꯏꯗ ꯌꯥꯎ ꯂꯩꯔꯝꯃꯦ꯫ ꯇꯥꯕ꯭ꯔꯥ? ꯑꯩꯅ ꯍꯥꯏꯁꯦ ꯁꯤꯔꯣꯏ ꯌꯥꯎꯅꯤ, ꯅꯪ ꯄꯨꯡ ꯌꯧꯔ ꯌꯧꯔꯝꯒꯅꯤꯅꯦ꯫ ꯅꯠꯇꯦ, ꯌꯧꯗ꯭ꯔꯦ꯫ ꯑꯍꯥꯟꯕꯗ ꯁꯤꯔꯣꯏꯗ ꯍꯥꯟꯅ ꯆꯪꯉꯁꯤꯅ ꯍꯥꯏꯅꯔꯕ꯫ ꯏꯃꯥꯟꯅꯕ ꯑꯃꯤꯠꯇꯨꯁꯨ ꯊꯤꯜꯂꯨꯕ, ꯑꯗꯨꯗꯤ ꯐꯔꯦꯅ꯫ ꯑꯗꯨꯅ ꯌꯨꯝꯗ ꯌꯧꯔꯛꯑꯦ꯫ ꯑꯝꯇ ꯏꯔꯨ ꯃꯥꯏꯊꯔꯨꯈꯤꯒꯦ꯫ ꯄꯨꯡ 5:30 ꯇꯥꯁꯟꯈ꯭ꯔꯦ꯫ ꯍꯥ? ꯁꯥꯡꯗꯣꯛꯇꯦ ꯍꯥꯏꯔꯣ? ꯑꯩ ꯅꯨꯄꯤ ꯉꯁꯥꯏꯗꯒꯤ ꯃꯥ ꯊꯕꯛ ꯁꯨ ꯂꯩꯔꯦ꯫ ꯅꯨꯃꯤꯠ ꯅꯤꯅꯤ ꯍꯨꯝꯅꯤ ꯁꯨꯔꯕꯅꯦꯕꯀꯣ꯫ ꯑꯗꯨꯅ ꯑꯩꯁꯨ ꯇꯨꯝꯅꯤꯡꯉꯦ, ꯏꯔꯨꯁꯨ ꯂꯨꯊꯣꯛꯎꯔꯦ, ꯚꯤꯗꯤꯑꯣꯁꯨ ꯑꯞꯂꯣꯗ ꯇꯧꯕ ꯂꯣꯏ ꯂꯩꯔꯝꯃꯦ꯫ ꯏꯔꯨꯖꯕ ꯍꯜꯂꯛꯄ ꯀꯥꯟꯗ ꯉꯥꯏꯍꯥꯛꯁꯨ ꯚꯤꯗꯤꯑꯣ ꯑꯞꯂꯣꯗ ꯇꯧꯔꯤꯀꯥꯟꯗ ꯉꯥꯏꯍꯥꯛ ꯎꯏꯔꯤ ꯎꯏꯔꯤ ꯇꯧꯔꯨꯔꯦ꯫ ꯑꯗꯨꯅ ꯇꯨꯝꯅꯤꯡꯕꯅꯁꯨ ꯉꯥꯎꯔꯦ꯫ ꯑꯗꯨꯅ ꯍꯣꯔꯦꯟ ꯄꯨꯡ 8ꯒꯤ ꯃꯇꯝ ꯆꯥꯅ ꯊꯥꯒꯠꯅꯅꯕ ꯑꯩ ꯁꯦꯠꯇꯤꯡ ꯑꯝꯇ ꯁꯦꯝꯈꯤꯒꯦ, ꯁꯦꯗꯨꯜ ꯑꯝꯇ ꯇꯧꯈꯤꯒꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤꯗ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.